ꯑꯗꯣ ꯅꯪ ꯃꯦꯡꯒ꯭ꯂꯣꯔꯗ ꯑꯝꯇꯪ ꯆꯠꯄꯗꯤ ꯌꯥꯕꯅꯦ, ꯌꯨꯕꯤ ꯃꯍꯤ ꯊꯛꯂꯛꯇ꯭ꯔꯤꯕꯅꯤꯅ꯫ ꯆꯠꯇꯣꯏꯅꯦ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯑꯩ ꯍꯧꯖꯤꯛ ꯆꯠꯂꯤꯁꯦ ꯑꯩꯈꯣꯏ ꯅꯦꯇꯣꯟꯒꯤ ꯃꯆꯥꯅꯨꯄꯥꯗꯣ, ꯂꯣꯂꯟꯗꯣ, ꯑꯩꯒꯤꯗꯤ ꯏꯅꯥꯎꯄꯥ ꯊꯣꯛꯑꯦꯗꯅꯀꯣ꯫ ꯃꯥꯒꯤ ꯂꯦꯞꯇꯣꯞ ꯊꯤꯟꯒꯦꯅ ꯆꯠꯂꯤꯅꯤꯀꯣ꯫ ꯃꯥ ꯄꯨꯡ 9ꯗꯒꯤ ꯃꯥꯒꯤꯗꯤ ꯑꯣꯟꯂꯥꯏꯟ ꯀ꯭ꯂꯥꯁꯦꯁ ꯇꯧꯕꯅꯦꯕ꯫ ꯉꯔꯥꯡꯗꯣ ꯚꯤꯗꯤꯑꯣꯗꯨꯁꯨ ꯑꯞꯂꯣꯗ ꯌꯥꯝ ꯊꯦꯡꯈ꯭ꯔꯦꯀꯣ, ꯅꯦꯠꯁꯨ ꯌꯥꯗꯕ, ꯑꯗꯒꯤ ꯀꯩꯅꯣꯁꯨ ꯑꯃꯨꯛ, ꯉꯥꯅꯨꯁꯨ ꯑꯃꯨꯛ ꯆꯥ ꯂꯩꯔꯦꯗꯅ꯫ ꯑꯗꯨꯅ ꯑꯩꯅ ꯅꯍꯥꯟ ꯍꯥꯏꯖꯕꯗꯣ, ꯑꯗꯨꯅ ꯃꯥꯒꯤ ꯂꯦꯞꯇꯣꯞꯇꯣ ꯑꯩꯅ ꯉꯔꯥꯡ ꯁꯤꯖꯤꯟꯅꯔꯒ ꯌꯨꯝꯗ ꯄꯨꯔꯛꯄꯅꯦꯕ꯫ ꯑꯗꯨ ꯑꯝꯇ ꯑꯗꯨ ꯊꯤꯟꯕꯤꯒꯦꯅ ꯆꯠꯂꯤꯅꯤꯀꯣ꯫ ꯂꯣꯂꯟ꯫ ꯁꯦ, ꯁꯦ꯫ ꯆꯠꯂꯒꯦꯀꯣ꯫ ꯁꯤꯗꯤ ꯕꯤꯁ꯭ꯋꯀꯔꯃꯅꯤꯅ ꯒꯥꯔꯤꯗꯣ ꯑꯩꯈꯣꯏ ꯁꯤꯒꯤ ꯂꯩꯀꯥꯏꯒꯤꯗ ꯀꯥꯔ ꯋꯥꯁꯇ ꯆꯥꯝꯕ ꯆꯠꯈꯤꯕꯅꯦꯕꯀꯣ꯫ ꯑꯩꯗꯨꯒ ꯑꯩꯈꯣꯏꯅ ꯍꯧꯖꯤꯛ ꯆꯥꯝꯃꯒ ꯁꯤꯗ ꯂꯩꯔꯦꯅ꯫ ꯅꯣꯡ ꯆꯨꯔꯦ꯫ ꯍꯥꯃꯨ ꯍꯥꯃꯨ ꯇꯥꯔꯦꯀꯣ꯫ ꯍꯥꯃꯨ ꯍꯥꯃꯨ ꯇꯥꯕ ꯃꯤꯟꯁ ꯍꯥꯏꯗꯤ ꯆꯨꯔꯕꯅꯤꯅ ꯑꯃꯨꯛ ꯆꯞ ꯃꯥꯟꯅꯅ ꯑꯃꯨꯛ ꯐꯨꯖꯤꯜꯂꯗꯤ ꯃꯣꯠꯁꯜꯂꯅꯤꯅ꯫ ꯂꯥꯏ ꯈꯨꯔꯨꯝꯕꯒꯤꯕꯨꯗꯤ ꯐꯔꯕꯀꯣ꯫ ꯑꯗꯨꯅꯦ ꯑꯩꯒꯤ ꯒꯥꯔꯤꯕꯨ ꯆꯥꯝꯕꯅꯤ ꯅꯣꯡ ꯍꯦꯛꯇ ꯆꯨꯔꯛꯄꯅꯦꯕ꯫ ꯀꯥꯏꯗꯅꯣ? ꯉꯁꯤꯗꯒꯤꯗꯤ ꯃꯥꯏꯔꯦꯟ ꯊꯣꯡꯕ ꯍꯩꯔꯅꯤꯀꯣ꯫ ꯍꯧꯖꯤꯛ ꯁꯤꯁꯦ ꯃꯥꯏꯔꯦꯟ ꯃꯥꯏꯔꯦꯟꯁꯦ ꯑꯩꯅ ꯊꯣꯡꯉꯤꯅꯦꯕ, ꯑꯩꯈꯣꯏ ꯃꯥꯅ ꯇꯥꯛꯑꯀꯥꯟꯗ꯫ ꯃꯊꯪꯗꯒꯤꯗꯤ ꯍꯩꯔꯅꯤ꯫ ꯅꯣꯡ ꯍꯥꯡꯈ꯭ꯔꯦꯀꯣ, ꯌꯥꯝ ꯐꯔꯦ꯫ ꯈꯔꯕꯨꯗꯤ ꯃꯪꯉꯤꯕ ꯁꯤꯗ꯫ ꯉꯁꯥꯏ ꯒꯥꯔꯤ ꯆꯥꯝꯃꯨꯕꯗꯣ ꯅꯠꯇ꯭ꯔꯗꯤ ꯃꯣꯠꯁꯜꯂꯤꯗꯅ ꯆꯥꯝꯃꯨꯕꯒ꯫ ꯍꯣꯔꯦꯟꯕꯨꯗꯤ ꯕꯤꯁ꯭ꯋꯀꯔꯃꯅꯤꯅ ꯂꯥꯏ ꯙꯨꯞ ꯊꯥꯕꯤꯔꯒ ꯂꯥꯏꯕꯨꯗꯤ ꯈꯣꯏꯔꯝꯅꯦꯕꯣ꯫ ꯑꯗꯣ ꯍꯣꯔꯦꯟꯅꯤꯅ, ꯍꯧꯖꯤꯛꯇꯤ ꯅꯣꯡ, ꯉꯁꯥꯏ ꯅꯣꯡ ꯆꯨꯏꯗꯅ ꯒꯥꯔꯤ ꯆꯥꯝꯃꯤꯀꯥꯟꯗ꯫ ꯑꯩ ꯌꯨꯝ ꯌꯧꯔꯛꯑꯦꯕꯀꯣ꯫ ꯃꯥ ꯑꯗꯩ ꯕ꯭ꯔꯍ꯭ꯃ, ꯍꯥ? ꯃꯥꯏꯔꯦꯟ ꯌꯥꯝ ꯆꯥꯔꯣꯏꯌꯦ꯫ ꯍꯋꯥꯏ ꯊꯣꯡꯕ ꯂꯩ, ꯑꯗꯨꯝ ꯈꯔ ꯆꯥꯔꯒ, ꯍꯋꯥꯏ ꯊꯣꯡꯕ ꯌꯥꯝꯃꯗꯤ꯫ ꯁꯝꯁꯦ ꯇꯨꯄꯤ ꯎꯞꯄꯗꯤ ꯀꯩꯅꯣꯝ ꯇꯧꯔꯦ꯫ ꯑꯗꯨꯅ ꯏꯆꯥꯅꯨꯄꯥ ꯆꯥꯛ ꯆꯥꯔꯝꯗ꯭ꯔꯤꯕ꯫ ꯑꯩꯅ ꯉꯔꯥꯡꯒꯤ ꯉꯥꯅꯨ ꯊꯣꯡꯕꯗꯣ꯫ ꯑꯗꯨ ꯆꯥꯛ ꯑꯝꯇ ꯆꯥꯈꯤꯒꯦꯀꯣ꯫ ꯅꯪ ꯉꯔꯥꯡꯗꯤ ꯉꯥꯅꯨ ꯊꯣꯡꯕ ꯆꯥꯗꯗꯥꯏ? ꯍꯧꯖꯤꯛꯅ ꯆꯥꯗꯣꯏꯕ? ꯀꯩꯒꯤ ꯉꯥꯅꯨ ꯊꯣꯡꯕ ꯆꯥꯗ꯭ꯔꯤꯕ? ꯃꯥ ꯌꯦꯟ ꯊꯣꯡꯕ ꯆꯥꯅꯤꯡꯉꯝꯒꯅꯤ ꯑꯗꯨꯅ, ꯅꯠꯇ꯭ꯔꯥ? ꯉꯔꯥꯡꯒꯤꯗꯣ? ꯌꯦꯟꯁꯨ ꯊꯣꯡꯕꯗꯣ꯫ ꯊꯣꯡꯉꯦ꯫ ꯍꯣꯔꯦꯟ ꯆꯥꯛ ꯑꯝꯇ ꯆꯥꯈꯤꯒꯦꯀꯣ꯫ ꯀꯩ ꯉꯥꯅꯨ ꯆꯥꯗꯕ ꯌꯥꯎꯕ꯭ꯔꯣ? ꯉꯥꯅꯨ ꯁꯖꯤꯕ꯭ꯂꯥꯅꯦ, ꯀꯩꯅꯣꯅꯦ ꯆꯥꯗ꯭ꯔꯤꯁꯤꯗꯤ꯫ ꯆꯤꯆꯥꯒ? ꯇꯤꯅꯥꯒ꯫ ꯑꯩꯅ ꯑꯩꯒꯤ ꯃꯦꯃꯣꯔꯤ ꯀꯥꯔꯗꯇꯣ ꯌꯧꯔꯛꯑꯦꯕ꯫ ꯅꯍꯥꯟꯈꯩꯗꯤ ꯑꯩꯅ ꯑꯩꯈꯣꯏ ꯀꯀꯥꯒꯤ ꯃꯥꯒꯤ ꯃꯦꯃꯣꯔꯤ ꯀꯥꯔꯗꯅꯦꯕ ꯁꯤꯖꯤꯟꯅꯩꯁꯦ꯫ ꯁꯤꯒꯤ ꯃꯦꯃꯣꯔꯤ ꯀꯥꯔꯗꯁꯤꯅꯦꯕ ꯑꯩꯅ ꯄꯥꯝꯃꯤꯁꯦ꯫ ꯁꯤ ꯏꯝꯐꯥꯜꯗ ꯐꯪꯕ ꯌꯥꯝ ꯋꯥꯏꯑꯦꯕ, ꯁꯤꯒꯤ U3 ꯀ꯭ꯂꯥꯁꯁꯦ ꯀꯣ꯫ ꯑꯗꯨꯅ ꯁꯤꯗ ꯃꯥꯒꯤ ꯁ꯭ꯄꯤꯗ ꯄꯤꯔꯤꯁꯦ ꯎꯔꯕ? 100 Mbps read speed, ꯑꯗꯒꯤ ꯔꯥꯏꯠ ꯁ꯭ꯄꯤꯗꯅ 60 Mbps per secondꯗ꯫ ꯑꯗꯨꯒ U3ꯅꯤ, ꯀ꯭ꯂꯥꯁ 10, ꯑꯗꯨꯒ 4K HD ꯀꯥꯞꯄ ꯌꯥꯏꯑꯕꯀꯣ꯫ ꯑꯗꯨꯅ ꯑꯐꯕ ꯂꯩꯍꯧꯕ꯫ ꯁꯤ 64 GBꯅꯦ꯫ ꯁꯦꯟꯗꯤꯁꯀꯤ 32 GB ꯐꯪꯉꯦꯕ, ꯃꯃꯜ ꯍꯥꯏꯔꯞ ꯃꯥꯟꯅꯩꯕꯀꯣ꯫ ꯌꯧꯔꯦ ꯅꯪꯒꯤ꯫ ꯁꯤꯁꯦ ꯑꯩꯅ ꯀꯩꯅꯣ ꯇꯧꯊꯣꯛꯑꯕꯅꯦ꯫ ꯑꯗꯨꯅ, ꯍꯥ? ꯁꯤ ꯈꯛꯇ ꯑꯣꯏꯔꯝꯅꯤꯀꯣ? ꯑꯧ, ꯃꯥꯅꯦ, ꯃꯗꯨ ꯈꯛꯇꯅꯦ꯫ ꯑꯃꯗꯣ ꯔꯤꯇꯔꯟ ꯇꯧꯈ꯭ꯔꯦ꯫ ꯑꯣ, ꯐꯔꯦ꯫ ꯃꯣꯏꯅ ꯄꯤꯛ ꯑꯞ ꯇꯧꯈ꯭ꯔꯦ꯫ ꯄꯩꯁꯥ ꯍꯟꯗꯣꯛꯑꯝꯃꯕꯣ? ꯄꯩꯁꯥ ꯀꯣꯟꯅ ꯆꯪꯉꯛꯀꯅꯤ, ꯅꯣꯡ ꯅꯤꯅꯤꯗ꯫ ꯑꯣ, ꯃꯣꯏꯅ꯫ ꯁꯤꯅ ꯐꯔ ꯃꯥꯜꯂꯦ, ꯁꯤꯅ ꯐꯔꯦ꯫ ꯌꯥꯔꯦ꯫ ꯃꯣꯏꯅ ꯁꯤꯁꯦ ꯈꯔ ꯐꯖꯅ ꯀꯩꯅꯣ ꯇꯧꯔꯛꯇꯕꯒꯤꯀꯣ, ꯈꯔ ꯀꯣꯜꯂꯦꯕ꯫ ꯑꯗꯨ ꯑꯣꯏꯔꯁꯨ ꯈꯔ ꯁꯤꯖꯤꯟꯅꯕ ꯐꯔꯅꯤ꯫ ꯌꯥꯔꯦ꯫ ꯑꯧ, ꯆꯞ ꯆꯥꯔꯦ꯫ ꯁꯤꯅ ꯐꯔꯦ꯫ ꯁꯤꯅ ꯑꯩꯈꯣꯏ ꯕꯥꯒꯤ ꯀꯣꯚꯔꯗꯣ꯫ ꯃꯥꯒꯤ ꯐꯣꯟꯒꯤ ꯀꯣꯚꯔꯅꯤꯀꯣ꯫ ꯑꯩꯅ ꯀꯩꯅꯣꯗꯣ, ꯑꯣꯛꯁꯤꯃꯤꯇꯔꯗꯣ ꯑꯃ ꯁꯦꯝꯒꯦꯅ ꯀꯟꯅ ꯅꯩꯅꯔꯤ ꯑꯩ꯫ ꯑꯣ, ꯌꯥꯔꯦ, ꯌꯥꯔꯦ, ꯅꯩꯅꯔꯣ, ꯌꯥꯔꯦ꯫ ꯐꯔꯦ, ꯀꯣꯟꯅ ꯌꯦꯡꯉꯁꯤ꯫ ꯑꯗꯨꯅ ꯁꯤ ꯁꯤꯟꯗꯣꯛꯑꯒꯦꯀꯣ, ꯑꯩꯈꯣꯏ ꯀꯀꯥꯒꯤ ꯃꯦꯃꯣꯔꯤ ꯀꯥꯔꯗ ꯄꯤꯊꯣꯛꯈ꯭ꯔꯒꯦ꯫ ꯃꯥꯒꯤꯗꯨꯅ ꯏꯚꯣ ꯑꯣꯏꯕ, ꯁꯤꯅ ꯑꯩꯅ ꯏꯚꯣ ꯄ꯭ꯂꯁ, ꯁꯤꯅ ꯑꯃꯨꯛ ꯐꯕ ꯍꯦꯜꯂꯦꯕꯀꯣ꯫ ꯑꯗꯨꯅ ꯇꯦꯝꯄꯔ ꯒ꯭ꯂꯥꯁꯇꯣ ꯅꯞꯄꯦꯕ, ꯍꯥꯏꯗꯤ ꯂꯦꯟꯁ ꯀꯕꯔꯁꯨ ꯅꯞꯁꯜꯂꯦ, ꯑꯗꯩ ꯃꯃꯥꯡꯗ ꯐ꯭ꯔꯟ ꯁ꯭ꯀ꯭ꯔꯤꯟꯗꯨꯁꯨ ꯅꯞꯄꯦ, ꯃꯅꯤꯡꯒꯤ ꯕꯦꯛ ꯁ꯭ꯀ꯭ꯔꯤꯟꯗꯨꯁꯨ ꯅꯞꯄꯦꯕ꯫ ꯃꯗꯨꯗꯗꯤ ꯈꯔ ꯁ꯭ꯀ꯭ꯔꯦꯆ ꯐ꯭ꯔꯤ, ꯑꯥꯏ ꯃꯤꯟꯁ, ꯍꯥꯏꯗꯤ ꯁ꯭ꯀ꯭ꯔꯦꯆ ꯇꯧꯔꯁꯨ ꯈꯔ ꯐꯔꯅꯤꯅ꯫ ꯇꯦꯝꯄꯔ ꯒ꯭ꯂꯥꯁꯇ ꯈꯦꯠꯄ ꯑꯣꯏꯔꯒꯗꯤ ꯑꯗꯨꯝ ꯍꯌꯦꯡ ꯁꯤꯟꯗꯣꯛꯈꯤ ꯌꯥꯔꯦꯅ, ꯑꯗꯨꯒꯤ ꯈꯜꯂꯒꯅꯤꯀꯣ꯫ ꯑꯗꯨꯅ ꯑꯩꯅ ꯍꯧꯖꯤꯛ ꯇꯦꯁ ꯇꯧꯔꯤꯁꯦ, ꯃꯃꯥꯡꯗ ꯑꯩꯅ ꯇꯦꯝꯄꯔ ꯒ꯭ꯂꯥꯁ ꯑꯃ ꯅꯞꯁꯟꯕꯁꯤꯅ ꯚꯤꯗꯤꯑꯣ ꯀ꯭ꯋꯥꯂꯤꯇꯤꯗ ꯍꯟꯊꯕ꯭ꯔꯥ ꯍꯟꯊꯗꯕ꯭ꯔꯥ ꯌꯦꯡꯉꯤꯅꯤꯀꯣ꯫ ꯒꯥꯔꯤꯒꯁꯤꯅ ꯁꯣꯝꯗ ꯄꯥꯔꯛ ꯇꯧꯔꯤ ꯃꯌꯥꯝꯁꯦ꯫ ꯂꯥꯏ ꯀꯠꯅꯅꯕꯅ ꯍꯩꯔꯨꯛ ꯈꯔ ꯂꯩꯕ ꯆꯪꯉꯤꯅꯦꯀꯣ꯫ ꯀꯕꯣꯛ ꯀꯛꯀꯦꯅ ꯃꯥꯅ ꯈꯟꯖꯕꯖꯥꯠꯅꯤ, ꯀꯕꯣꯛꯇꯤ ꯂꯩꯔꯝꯗ꯭ꯔꯦ꯫ ꯂꯣꯏꯔꯦ꯫ ꯀꯕꯣꯛꯇꯤ ꯐꯪꯗ꯭ꯔꯕꯅꯤ, ꯇꯣꯛꯑꯦꯅꯦꯀꯣ꯫ ꯁꯤꯡꯖꯨꯁꯤꯒ ꯄꯤꯌꯣ, ꯁꯤꯡꯖꯨ ꯂꯨꯄꯥ 10ꯒꯤ꯫ ꯏꯅꯦꯅ ꯑꯩꯈꯣꯏꯅ ꯂꯧꯒꯗꯕ ꯁꯤꯡꯖꯨ ꯅꯨꯡꯗꯣ ꯂꯧꯈ꯭ꯔꯣ, ꯌꯥꯝ ꯆꯤꯜꯂꯤ, ꯑꯩꯈꯣꯏ ꯂꯩꯔꯒ ꯇꯥꯟꯊꯣꯔꯛꯑꯦꯀꯣ꯫ ꯑꯗꯨꯅ ꯃꯥꯛꯁ ꯃꯅꯨꯡꯗ ꯅꯣꯛꯄꯁꯨ ꯈꯪꯗ꯭ꯔꯦ ꯑꯩꯈꯣꯏ꯫ ꯃꯥꯒꯤꯗꯤ ꯄꯣꯠ ꯃꯤ ꯌꯥꯝ ꯆꯤꯜꯍꯧꯕ ꯍꯥꯏꯇꯥꯔꯦ꯫ ꯆꯥꯛ ꯆꯥꯔꯅꯤ ꯉꯁꯤꯅ ꯑꯃꯨꯛ꯫ ꯒꯨꯗ꯫ ꯑꯩꯅ ꯊꯣꯡꯕ꯫ ꯃꯥꯏꯔꯦꯟ ꯌꯥꯝ ꯍꯩꯌꯦ ꯑꯩꯗꯤ ꯉꯁꯥꯏ꯫ ꯑꯩꯈꯣꯏ ꯃꯩ ꯌꯥꯝ ꯃꯝꯃꯤꯗ꯫ ꯂꯨꯏꯅꯥꯗꯤ? ꯑꯣꯀꯦ꯫ ꯂꯣꯏꯔꯦ? ꯑꯗꯨ ꯍꯦꯠꯐꯣꯟꯗꯨ ꯅꯨꯡꯉꯥꯏꯔꯝꯒꯅꯤꯅꯦ꯫ ꯑꯩꯒꯤ ꯇꯥꯔꯦ, ꯑꯃꯁꯦ ꯁꯤꯖꯤꯟꯅꯗ꯭ꯔꯦ꯫ ꯂꯩꯌꯨ, ꯂꯩꯌꯨ, ꯂꯩꯌꯨꯅꯕ꯫ ꯂꯩꯌꯨ ꯍꯥꯏꯗ ꯂꯩꯔꯤꯕꯅꯤ꯫ ꯑꯗꯨꯅꯤ, ꯋꯥꯈꯜ ꯍꯣꯡꯉꯤꯕꯅꯤ ꯍꯧꯖꯤꯛꯇꯤ ꯑꯉꯥꯡꯅꯤꯅ꯫ ꯑꯩꯁꯨ ꯑꯁ, ꯃꯥꯅ ꯂꯩꯌꯨ ꯍꯥꯏꯕꯗꯤ ꯃꯥꯏ ꯅꯃꯥꯗ ꯂꯩꯍꯧꯔꯒ ꯑꯩꯒꯤ ꯑꯣꯏꯍꯧꯔꯦ ꯍꯧꯖꯤꯛ꯫ ꯒꯨꯗ꯫ ꯑꯩꯈꯣꯏ ꯕꯤꯁꯀꯔꯃꯒꯤ ꯂꯥꯏ ꯈꯨꯔꯨꯝꯅꯕ ꯈꯔ ꯈꯔ ꯁꯦꯝ ꯁꯥꯏꯅꯦꯀꯣ꯫ ꯑꯩꯈꯣꯏ ꯅꯥꯎꯒꯤꯅ ꯒꯥꯔꯤ ꯃꯅꯤꯡꯗ ꯊꯝꯃꯤꯁꯦ, ꯃꯥꯒꯤꯁꯤꯗ ꯃꯃꯥꯡꯗ ꯇꯩꯔꯒ, ꯁꯤꯗꯅ ꯑꯩꯒꯤ ꯇꯩꯔꯦꯗꯅ, ꯑꯗꯒꯤ ꯒꯥꯔꯤ ꯃꯆꯥꯁꯤ ꯑꯃꯒ ꯇꯩꯅꯤꯅꯦ, ꯇꯩꯅꯤꯅꯦ, ꯇꯩꯒꯅꯤꯅꯦ꯫ ꯃꯥꯔꯨꯇꯤꯒꯤ ꯃꯣ? ꯑꯥꯗ ꯃꯥꯔꯨꯇꯤ ꯑꯃ ꯂꯩꯔꯤꯌꯦ, ꯊꯧꯅꯗꯕ ꯑꯃ꯫ ꯁꯤꯕꯤꯌꯥ, ꯅꯪ ꯂꯥꯏ ꯖꯣꯏ ꯇꯧꯒꯗ꯭ꯔꯣ ꯁꯤꯗ? ꯃꯆꯧꯒ ꯃꯃꯥꯒꯅ ꯂꯥꯏ ꯁꯦꯝꯃꯤꯁꯦ꯫ ꯖꯣꯏ ꯇꯧꯅꯤꯡꯉꯦ꯫ ꯖꯣꯏ ꯇꯧꯁꯦ꯫ ꯃꯃꯥꯒꯤꯁꯦ꯫ ꯍꯣꯝ ꯃꯦꯗ ꯂꯗꯨꯅꯤ ꯁꯤꯁꯤꯅ꯫ ꯂꯣꯏ ꯂꯩꯔꯝꯃꯦ꯫ ꯁꯤꯁꯤꯅ ꯑꯩꯈꯣꯏꯒꯤ ꯃꯥꯔꯨꯇꯤ ꯈꯥꯝꯃꯒ ꯊꯝꯕ, ꯌꯥꯝ ꯐꯖꯅ ꯅꯩꯅꯔꯝꯕ ꯒꯥꯔꯤꯅꯤꯗ꯫ ꯅꯪ ꯂꯥꯏꯁꯨ ꯈꯨꯔꯨꯝꯒꯗ꯭ꯔꯥ? ꯑꯩꯒꯤ ꯀꯦꯃꯦꯔꯥꯗꯨꯁꯨ ꯉꯁꯤꯗꯤ ꯕꯤꯁ꯭ꯋꯀꯔꯃ ꯄꯨꯖꯥ ꯇꯧꯕꯤꯔꯦꯀꯣ, ꯑꯍꯥꯟꯕ꯫ ꯍꯧꯖꯤꯛ ꯂꯥꯏ ꯈꯨꯔꯨꯝꯕꯒꯤ ꯊꯧꯔꯝ ꯂꯣꯏꯔꯦ꯫ ꯑꯗꯣ ꯑꯩꯈꯣꯏ ꯅꯦꯇꯣꯟ ꯍꯣꯏ ꯆꯥꯛ ꯆꯥꯒꯗꯕ, ꯅꯍꯥꯟꯃꯨꯛ ꯑꯩꯈꯣꯏ ꯃꯥꯒꯤ ꯕꯔꯊꯗꯦꯒꯤꯗꯣ, ꯃꯗꯨꯒꯤꯅꯤ ꯍꯥꯏꯕ꯭ꯔꯥ ꯈꯪꯗꯦ, ꯑꯣꯏꯔ ꯃꯥꯜꯂꯦ꯫ ꯃꯗꯨꯒꯤ ꯑꯩꯈꯣꯏ ꯃꯌꯥꯝ ꯄꯨꯂꯞꯇꯤ ꯆꯥꯔꯣꯏꯕꯀꯣ, ꯑꯇꯩꯒꯤꯅ ꯑꯩꯈꯣꯏ ꯀꯀꯥ ꯍꯣꯏꯒꯤꯅ ꯃꯣꯏꯒꯤꯅ ꯇꯦꯡꯀꯣꯠ ꯄꯤꯒꯅꯦꯕ꯫ ꯑꯁꯦꯡꯕꯗꯤ ꯑꯩꯈꯣꯏ ꯅꯦꯇꯣꯟ ꯍꯣꯏ ꯃꯣꯏ ꯊꯕꯛ ꯑꯃꯒꯤ ꯂꯥꯛꯄꯖꯥꯠꯅꯦ꯫ ꯑꯗꯨꯗ ꯇꯟꯖꯥ ꯆꯥꯔꯦꯅ ꯅꯨꯡꯗꯥꯡ ꯋꯥꯏꯔꯝ ꯊꯦꯡꯕꯗꯨꯗ ꯆꯥꯛ ꯆꯥꯈ꯭ꯔꯣꯅ ꯍꯥꯏꯕꯗꯒꯤ ꯃꯗꯥꯏꯅ ꯑꯣꯏꯅ ꯁꯤꯟꯗꯣꯛꯈꯤꯕ ꯑꯣꯏꯔ ꯃꯥꯜꯂꯦꯀꯣ꯫ ꯑꯗꯨꯅ ꯉꯁꯤꯅ ꯌꯦꯟ ꯑꯃꯨꯛ ꯆꯥꯔꯅꯤ꯫ ꯅꯣꯏ ꯄꯤ ꯇꯥꯕ꯭ꯔꯣ? ꯃꯣꯏꯔꯣ? ꯃꯄꯤ ꯌꯥꯎꯗꯕꯅꯦ ꯏꯕꯨꯡꯉꯣ꯫ ꯇꯥꯔꯣꯏ, ꯇꯤꯜꯍꯧ ꯀꯥꯏ꯫ ꯌꯥꯗꯕꯩꯅꯦ ꯁꯦꯝꯗꯣꯏꯁꯦ꯫ ꯆꯥ ꯑꯗꯨꯝ ꯁꯦꯝꯕꯅꯦ ꯇꯤꯜꯍꯧ꯫ ꯏꯕꯨꯡꯉꯣ꯫ ꯅꯦꯆꯔ ꯄꯤ ꯇꯥꯗꯦ꯫ ꯄꯤ ꯌꯥꯎꯗꯕꯅꯦꯃꯦ꯫ ꯃꯕꯥꯅꯤꯗꯤ ꯄꯤ ꯌꯥꯎꯗꯕꯅꯤ, ꯄꯤ ꯇꯥꯏꯁꯦ ꯍꯧꯖꯤꯛꯅꯤ꯫ ꯍꯧꯖꯤꯛ ꯃꯕꯥꯅꯤ ꯇꯤꯜꯍꯧ ꯆꯅꯝ ꯁꯦꯝꯃꯝꯃꯤꯅ, ꯑꯗꯨꯒ ꯊꯥꯗꯣꯛꯈ꯭ꯔꯗꯣꯏꯅꯦ ꯏꯕꯨꯡꯉꯣ꯫ ꯌꯦꯡꯒꯦ꯫ ꯑꯣꯟꯁꯤꯜꯂꯣ, ꯕꯆꯣ꯫ ꯕꯆꯣ, ꯋꯥꯎ, ꯐꯖꯩꯌꯦ ꯁꯤꯗꯤ꯫ ꯇꯤꯀꯨꯅꯨ ꯆꯥꯔꯕꯣ? ꯍꯥ? ꯆꯥꯔꯕꯣ ꯅꯪꯕꯣ? ꯆꯥꯔꯕꯣ? ꯆꯥꯔꯦ? ꯆꯥꯎ, ꯆꯥꯎ꯫ ꯁꯦ, ꯅꯪ ꯆꯥꯔꯕꯣ? ꯆꯥꯔꯕꯣ? ꯅꯪꯗꯤ ꯆꯥꯅꯤꯡꯗꯦꯕ? ꯀꯩꯒꯤꯅꯣ? ꯑꯗꯣ ꯅꯪ ꯃꯦꯡꯒ꯭ꯂꯣꯔꯗ ꯑꯝꯇꯪ ꯆꯠꯄꯗꯤ ꯌꯥꯕꯅꯦ, ꯌꯨꯕꯤ ꯃꯍꯤ ꯊꯛꯂꯛꯇ꯭ꯔꯤꯕꯅꯤꯅ꯫ ꯆꯠꯇꯣꯏꯅꯦ꯫ ꯒꯣꯋꯥꯒ ꯌꯧꯔꯒ꯫ ꯆꯍꯤ ꯑꯃꯅꯤꯗꯤ ꯂꯦꯞꯄꯅ ꯐꯩ ꯏꯕꯦꯝꯃ꯫ ꯚꯦꯛꯁꯤꯟꯒ ꯊꯣꯛꯂꯛꯇ꯭ꯔꯤ ꯀꯥꯟꯗ꯫ ꯃꯥꯅꯦ, ꯑꯗꯨꯕꯨꯗꯤ ꯀꯥꯏ ꯆꯠꯂꯗꯣꯏꯒꯦ? ꯂꯥꯏꯐꯁꯤ ꯄꯨꯊꯣꯛꯑꯒ ꯀꯣꯏꯔꯤꯅꯦꯅ꯫ ꯀꯥꯏꯗꯒꯤ ꯅꯥ ꯌꯦꯛ ꯌꯥꯄꯣꯠꯇꯦ꯫ ꯑꯩꯈꯣꯏ ꯇꯦꯅꯥꯎꯗꯤ ꯀꯣꯚꯤꯗ ꯍꯥꯞꯄ ꯀꯥꯟꯗ ꯑꯩ ꯒꯥꯔꯤ ꯑꯗꯨꯝ ꯊꯧꯔ ꯆꯠꯈ꯭ꯔꯅꯤꯌꯦ꯫ ꯆꯠꯂꯣ, ꯏꯟꯗꯤꯌꯥ ꯆꯠꯂꯣ, ꯇꯨꯔ꯫ ꯆꯠꯂꯣ꯫ ꯐꯖꯕꯅꯤ ꯌꯦꯡꯉꯨ, ꯏꯆꯥꯅꯨꯄꯥꯒ ꯑꯩꯒꯤ ꯁꯤꯟꯗꯨꯔꯁꯦ꯫ ꯋꯥꯎ꯫ Xerox copy. ꯑꯉꯛ ꯂꯣꯛꯄ ꯇꯧꯕ ꯌꯥꯏꯌꯦ꯫ ꯃꯄꯥꯟꯗꯤ ꯅꯝ ꯑꯩ ꯈꯦꯠꯄꯤꯕ ꯌꯥꯗꯦ, ꯌꯨꯝꯗ ꯈꯦꯠꯇꯦ, ꯀꯩꯅꯣ, ꯈꯨꯠ ꯌꯥꯗꯦ꯫ ꯑꯩꯈꯣꯏꯁꯦ ꯉꯥ ꯑꯃꯒ ꯊꯣꯡꯗꯣꯏꯅꯦꯕ꯫ ꯄꯥꯟꯁꯤꯅ ꯀꯅꯥꯒꯤꯅꯣ? ꯅꯦꯒꯤ ꯑꯗꯨ ꯃꯊꯛꯇ ꯏꯔꯣꯝꯕ ꯑꯃ ꯌꯥꯎꯋꯤꯗꯅ꯫ ꯏꯅꯝꯃꯩꯗꯤ ꯍꯣꯔꯦꯟ ꯄꯥꯟ ꯏꯔꯣꯝꯕ ꯈꯔ ꯆꯥꯅꯤꯌꯦ꯫ ꯇꯣꯝꯕꯤ, ꯇꯤꯜꯍꯧꯗꯣ ꯈꯔ ꯈꯣꯛꯑꯣ, ꯍꯣꯔꯦꯟ ꯃꯌꯥꯝꯗꯤ ꯇꯤꯜꯍꯧ, ꯇꯤꯜꯍꯧ ꯍꯥꯏꯔꯛꯀꯅꯤ꯫ ꯃꯥꯅꯦ, ꯃꯥꯅꯦ, ꯇꯤꯜꯍꯧꯗꯤ ꯃꯩꯅꯤꯀꯣ꯫ ꯅꯪ ꯈꯪꯗꯧ, ꯇꯤꯐꯤꯟꯐꯧ ꯆꯥꯏ꯫ ꯑꯇꯩ ꯆꯥꯕ ꯆꯥꯗꯕ ꯇꯤꯜꯍꯧꯗꯤ ꯃꯩꯅꯤ ꯑꯩꯈꯣꯏ ꯇꯧꯔꯛꯇꯣꯏꯁꯦ ꯍꯣꯔꯦꯟ꯫ ꯈꯥꯃꯦꯟ ꯑꯁꯤꯟꯕꯒ ꯑꯩꯈꯣꯏ ꯊꯣꯡꯕꯗꯣ꯫ ꯑꯣ, ꯃꯣꯏ ꯁꯤꯗ ꯆꯥꯔꯣꯏꯗꯣꯏꯁꯦ ꯑꯩꯈꯣꯏ ꯊꯣꯡꯕ꯫ ꯉꯁꯤꯗꯤ ꯌꯦꯟ ꯑꯣꯏꯅ ꯇꯧꯔꯦ꯫ ꯁꯥꯁꯦ ꯐꯕ ꯃꯥꯜꯂꯦ, ꯃꯈꯣꯡ ꯌꯥꯝ ꯆꯥꯎꯗ꯭ꯔꯣ? ꯁꯥ ꯑꯆꯧꯕꯅꯤ꯫ ꯍꯥ? ꯁꯥ ꯑꯆꯧꯕꯅꯤ꯫ ꯑꯦꯁ ꯌꯨꯖꯨꯋꯦꯜ, ꯑꯩꯈꯣꯏ ꯃꯥꯁꯇꯔ ꯁꯦꯐ ꯗꯤꯜꯔꯥꯖ꯫ ꯁꯤꯗꯤ ꯔꯥꯍꯨꯜ ꯍꯣꯏꯒꯤꯅꯦ꯫ ꯁꯤꯅ ꯐꯩꯌꯦ꯫ ꯁꯤꯅ ꯐꯕꯅꯦ꯫ ꯁꯤ ꯆꯪꯗꯦꯅꯦ ꯁꯤꯅ꯫ ꯑꯩ ꯇꯞꯅ ꯊꯥꯏꯅꯦ꯫ ꯁꯤꯗꯅ ꯉꯥ ꯊꯣꯡꯕ ꯂꯣꯏꯔꯕ ꯆꯦꯆꯦ? ꯂꯣꯏꯗꯣꯔꯦ꯫ ꯌꯦꯁ, ꯁꯤꯅ ꯌꯦꯟ ꯆꯥꯗꯕ ꯀꯥꯡꯕꯨꯒꯤ ꯑꯦꯁ ꯌꯨꯖꯨꯋꯦꯜ꯫ ꯑꯩꯈꯣꯏ ꯃꯥꯒꯤꯁꯤꯅ ꯄꯥꯟ ꯏꯔꯣꯟꯕ ꯑꯣꯏꯔ ꯃꯥꯜꯂꯦ꯫ ꯁꯤꯅ ꯃꯔꯤꯡꯈꯥ ꯀꯥꯡꯍꯧ ꯑꯃꯨꯛ꯫ ꯀꯥꯡꯍꯧꯁꯨ ꯉꯧꯒꯗꯕ ꯋꯥꯠꯂꯤꯀꯣ꯫ ꯑꯗꯨꯅ ꯉꯁꯤꯒꯤꯗꯤ ꯆꯥꯕꯒꯤ ꯃꯇꯥꯡꯁꯦ ꯑꯩ ꯍꯥꯞꯆꯔꯔꯣꯏꯕ꯫ ꯆꯥꯕꯒꯤ ꯃꯇꯥꯡ ꯍꯥꯞꯄꯒꯗꯤ ꯅꯦꯠꯀꯤ ꯄ꯭ꯔꯣꯕ꯭ꯂꯦꯝꯁꯦ ꯈꯔ ꯂꯩꯕꯅꯤꯅ ꯍꯣꯔꯦꯟ ꯊꯦꯡꯒꯗꯕ ꯃꯥꯜꯂꯦꯕ꯫ ꯑꯗꯨꯅ ꯃꯌꯥꯝꯅ ꯋꯥꯔꯧꯕꯤꯔꯣꯏꯅ ꯈꯟꯖꯩ꯫ ꯃꯊꯪꯗ ꯑꯃꯨꯛ ꯑꯩ ꯍꯥꯞꯄꯁꯨ ꯑꯩ ꯍꯥꯞꯆꯔꯛꯀꯦ꯫ ꯑꯗꯨꯒ ꯉꯁꯥꯏꯁꯨ ꯑꯃꯨꯛ BSNL ꯑꯣꯐꯤꯁꯇ ꯑꯩ ꯆꯠꯂꯨꯔꯦꯕ꯫ ꯑꯗꯨ ꯃꯣꯏꯒꯤ ꯑꯣꯐꯤꯁꯥꯔꯒ ꯋꯥꯔꯤ ꯁꯥꯟꯅꯔꯦ꯫ ꯅꯪ ꯐꯣꯝꯗꯣ ꯊꯥꯖꯤꯟꯒꯗꯕ ꯊꯥꯖꯤꯜꯂꯣ꯫ ꯊꯥꯖꯤꯟꯕ ꯇꯥꯔꯒꯗꯤ ꯈꯔ ꯊꯨꯅ ꯇꯧꯕꯁꯨ ꯌꯥꯏ, ꯑꯗꯨ ꯈꯔ ꯊꯨꯅ ꯇꯧꯅꯕ ꯑꯗꯨꯝ ꯃꯣꯏ ꯑꯗꯨꯝ ꯍꯣꯠꯅꯒꯦ ꯀꯥꯟꯅꯒ ꯍꯥꯏꯔꯦꯕꯀꯣ꯫ ꯑꯗꯨꯅ ꯑꯩ ꯑꯊꯨꯕ ꯃꯇꯝꯗ ꯍꯌꯦꯡ ꯅꯠꯇ꯭ꯔꯒꯅ ꯍꯪꯆꯤꯠꯇ ꯑꯩ ꯐꯣꯝ ꯊꯥꯖꯤꯜꯂꯅꯦꯕꯀꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯃꯤꯠ ꯆꯥꯅ ꯐꯖꯅ ꯂꯩꯕꯤꯌꯣ꯫ So please be safe and be healthy. Bye bye, good night. ꯃꯌꯥꯝ ꯋꯥꯔꯧꯕꯤꯒꯅꯨꯀꯣ꯫